ꯏꯟꯗꯤꯌꯥ ꯁꯔꯀꯥꯔꯅꯁꯨ, ꯃꯅꯤꯄꯨꯔ ꯁꯔꯀꯥꯔꯅꯁꯨ ꯋꯥꯔꯣꯏꯁꯤꯟ ꯑꯃꯠꯇ ꯄꯨꯕꯤꯔꯛꯇꯦ꯫ ꯍꯧꯖꯤꯛ ꯐꯥꯎꯕ ꯆꯍꯤ 2-3 ꯁꯨꯖꯜꯂꯛꯑꯕꯁꯤꯐꯥꯎꯗ ꯏꯔꯥꯡꯁꯦ ꯃꯈꯣꯏꯅ ꯑꯗꯨꯝꯅ ꯅꯝꯁꯜꯂꯒ ꯊꯝꯕꯤꯔꯦ꯫ ꯍꯧꯖꯤꯛ ꯐꯥꯎꯕ ꯌꯦꯡꯉꯣ, ꯁꯨꯡꯂꯣꯏ ꯂꯣꯏꯁꯤꯟꯕꯤꯗ꯭ꯔꯦ꯫ ꯑꯗꯨꯅ ꯁꯤꯒꯨꯝꯕ ꯏꯔꯥꯡꯁꯦ ꯑꯗꯨꯝ ꯃꯈꯥ ꯇꯥꯅ ꯊꯣꯛꯑꯒ ꯑꯗꯨꯝ ꯂꯩꯍꯟꯒꯗꯧꯔꯤꯕ꯭ꯔꯥ? ꯑꯩꯈꯣꯏꯁꯤꯕꯨ ꯑꯁꯨꯃꯥꯏꯅ ꯀꯌꯥꯝ ꯀꯨꯏꯅ ꯊꯝꯕꯤꯒꯗꯧꯔꯤꯕꯅꯣ? ꯁ꯭ꯇꯦꯠ ꯑꯁꯤꯒꯤ ꯆꯍꯤ 3 ꯍꯦꯜꯂꯕ ꯏꯔꯥꯡ ꯑꯁꯤꯒꯤ ꯋꯥꯔꯣꯏꯁꯤꯜ ꯄꯨꯔꯛꯇꯨꯅ ꯏꯪ ꯇꯞꯄ ꯃꯅꯤꯄꯨꯔ ꯑꯃ ꯑꯣꯏꯍꯜꯂꯨ, ꯀꯨꯀꯤ ꯈꯨꯠꯂꯥꯏ ꯄꯥꯏꯕꯁꯤꯡꯅ ꯐꯥꯖꯤꯟꯈꯤꯕ ꯅꯥꯒꯥ ꯃꯤꯆꯝ ꯇꯔꯨꯛ ꯑꯊꯨꯕ ꯃꯇꯝꯗ ꯇꯦꯛꯇ ꯀꯥꯏꯗꯅ ꯊꯥꯗꯣꯛꯎ ꯍꯥꯏꯕ ꯗꯤꯃꯥꯟ ꯇꯧꯔꯗꯨꯅ ꯏꯝꯐꯥꯜ ꯋꯦꯁꯀꯤ ꯂꯥꯡꯒꯣꯜꯗ ꯋꯥꯀꯠ ꯃꯤꯐꯝ ꯆꯠꯊꯈꯤ꯫ ꯋꯥꯀꯠ ꯃꯤꯐꯝ ꯑꯗꯨ ꯂꯥꯡꯒꯣꯜ ꯂꯩꯃ ꯈꯨꯂꯦꯟ ꯂꯩꯀꯥꯏꯗ ꯂꯩꯕ ꯂꯥꯡꯒꯣꯜ ꯂꯩꯃ ꯈꯨꯂꯦꯟ ꯆꯤꯡꯃꯤ ꯇꯝꯃꯤ ꯅꯨꯄꯤ ꯌꯥꯏꯐ ꯊꯧꯔꯥꯡ ꯂꯨꯞꯀꯤ ꯁꯪꯂꯦꯟꯗ ꯂꯥꯡꯒꯣꯜꯗ ꯂꯩꯔꯤꯕ ꯇꯣꯉꯥꯟ ꯇꯣꯉꯥꯟꯕ ꯀꯥꯡꯂꯨꯞ ꯐꯨꯔꯨꯞꯀꯤ ꯃꯤꯌꯥꯝꯅ ꯁꯔꯨꯛ ꯌꯥꯗꯨꯅ ꯆꯠꯊꯈꯤꯕꯅꯤ꯫ ꯋꯥꯀꯠ ꯃꯤꯐꯝ ꯑꯗꯨꯗ ꯁꯔꯨꯛ ꯌꯥꯈꯤꯕꯁꯤꯡꯅ ꯈꯣꯜꯂꯥꯎ ꯀꯌꯥꯁꯨ ꯂꯥꯎꯈꯤ꯫ ꯍꯧꯖꯤꯛ ꯑꯩꯈꯣꯏꯗ ꯊꯣꯛꯏꯕ, ꯃꯅꯤꯄꯨꯔꯗ ꯊꯣꯛꯏꯕꯁꯦ ꯌꯥꯝꯈ꯭ꯔꯕꯗ ꯀꯨꯏꯔꯦ ꯆꯍꯤꯁꯦ ꯃꯣꯏꯅ ꯏꯔꯥꯡ ꯇꯧꯔꯛꯄꯁꯦ꯫ ꯑꯗꯣ ꯏꯟꯗꯤꯌꯥ ꯒꯚꯔꯟꯃꯦꯟꯠꯅ ꯀꯔꯤ ꯌꯦꯡꯁꯤꯟꯕꯤꯔꯤꯕ꯭ꯔꯥ, ꯀꯔꯤ ꯇꯧꯕꯤꯔꯤꯕ꯭ꯔꯥ ꯍꯥꯏꯕꯁꯦ ꯑꯩꯈꯣꯏ ꯑꯝꯇ ꯍꯧꯖꯤꯛ ꯐꯥꯎꯕ ꯈꯪꯗꯦ꯫ ꯍꯧꯖꯤꯛ ꯃꯣꯏꯅ ꯐꯥꯔꯤꯕ ꯃꯤ ꯇꯔꯨꯛ ꯂꯥꯏꯂꯣꯟ ꯚꯤꯂꯦꯖꯇꯒꯤ ꯐꯥꯈꯤꯕ ꯑꯗꯨꯁꯨ ꯍꯧꯖꯤꯛ ꯃꯣꯏꯅ ꯀꯥꯏꯗ ꯊꯝꯃꯤꯕ꯭ꯔꯥ, ꯀꯔꯤ ꯇꯧꯔꯤꯕ꯭ꯔꯥ ꯍꯥꯏꯕꯁꯨ ꯄꯨꯊꯣꯛꯇꯦ, ꯃꯌꯦꯛ ꯁꯦꯡꯅꯁꯨ ꯇꯥꯛꯄꯤꯗꯦ꯫ ꯑꯗꯨ ꯑꯩꯈꯣꯏꯅ ꯌꯥꯝ ꯅꯨꯡꯉꯥꯏꯇꯦ, ꯅꯨꯡꯉꯥꯏꯇꯕꯁꯦ ꯇꯁꯦꯡꯅ ꯅꯨꯡꯉꯥꯏꯇꯕ ꯐꯣꯡꯗꯣꯛꯆꯔꯤ꯫ ꯆꯦꯝꯀꯁꯣꯝꯗꯁꯨ ꯃꯣꯏꯅ ꯑꯦꯝꯕꯨꯁ ꯇꯧꯔꯒ ꯍꯥꯠꯈꯤꯕ, ꯑꯉꯥꯡ ꯃꯆꯥ ꯄꯤꯛꯏꯕ ꯃꯆꯥꯗꯨꯁꯨ ꯃꯤꯅꯨꯡꯁꯤ ꯂꯩꯇꯕꯤꯗ ꯃꯣꯏꯅ ꯇꯝꯊꯤꯅ ꯍꯥꯠꯄꯤꯈꯤꯕ, ꯑꯗꯨꯒꯤ ꯂꯣꯏꯅ ꯅꯨꯡꯉꯥꯏꯇꯕꯁꯦ ꯐꯣꯡꯗꯣꯛꯑꯒ ꯑꯩꯈꯣꯏ ꯍꯧꯖꯤꯛ ꯃꯐꯝꯁꯤꯗ ꯐꯝꯖꯕꯅꯤ꯫ ꯏꯟꯗꯤꯌꯥ ꯁꯔꯀꯥꯔꯅꯁꯨ, ꯃꯅꯤꯄꯨꯔ ꯁꯔꯀꯥꯔꯅꯁꯨ ꯋꯥꯔꯣꯏꯁꯤꯟ ꯑꯃꯠꯇ ꯄꯨꯕꯤꯔꯛꯇꯦ꯫ ꯍꯧꯖꯤꯛ ꯐꯥꯎꯕ ꯆꯍꯤ 2-3 ꯁꯨꯖꯜꯂꯛꯑꯕꯁꯤꯐꯥꯎꯗ ꯏꯔꯥꯡꯁꯦ ꯃꯈꯣꯏꯅ ꯑꯗꯨꯝꯅ ꯅꯝꯁꯜꯂꯒ ꯊꯝꯕꯤꯔꯦ꯫ ꯍꯧꯖꯤꯛ ꯐꯥꯎꯕ ꯌꯦꯡꯉꯣ, ꯁꯨꯡꯂꯣꯏ ꯂꯣꯏꯁꯤꯟꯕꯤꯗ꯭ꯔꯦ꯫ ꯑꯗꯨꯅ ꯁꯤꯒꯨꯝꯕ ꯏꯔꯥꯡꯁꯦ ꯑꯗꯨꯝ ꯃꯈꯥ ꯇꯥꯅ ꯊꯣꯛꯑꯒ ꯑꯗꯨꯝ ꯂꯩꯍꯟꯒꯗꯧꯔꯤꯕ꯭ꯔꯥ? ꯑꯩꯈꯣꯏꯁꯤꯕꯨ ꯑꯁꯨꯃꯥꯏꯅ ꯀꯌꯥꯝ ꯀꯨꯏꯅ ꯊꯝꯕꯤꯒꯗꯧꯔꯤꯕꯅꯣ?